ꯀꯔꯤꯒꯤꯅꯣ ꯑꯩꯈꯣꯏꯒꯤ ꯀꯟꯁꯦꯟꯇ꯭ꯔꯦꯁꯟ ꯀꯦꯝꯞꯇ ꯂꯩꯕ ꯕꯣꯟꯗꯤꯁꯤꯡ ꯑꯁꯤꯅ ꯅꯥꯖꯤꯒꯤ ꯁꯤꯐꯥꯏꯁꯤꯡ ꯑꯁꯤꯗ ꯐꯨꯕ ꯆꯩꯕ ꯑꯃꯠꯇ ꯅꯠꯇꯅ ꯀꯞ ꯂꯥꯎ ꯈꯣꯡꯕꯁꯤ ꯀꯔꯤꯒꯤꯅꯣ? ꯕꯣꯟꯗꯤꯁꯤꯡꯒꯤ ꯁꯨꯐꯨ ꯐꯨꯗꯅꯕ ꯄꯣꯂꯤꯁꯤ ꯑꯩꯅ ꯄꯨꯊꯣꯛꯆꯔꯦ, ꯁꯥꯔ꯫ What policy? Come on! ꯑꯩꯈꯣꯏꯒꯤ ꯁꯨꯄ꯭ꯔꯤꯝ ꯍꯤꯠꯂꯔꯅ ꯑꯩꯈꯣꯏ ꯀꯟꯁꯦꯟꯇ꯭ꯔꯦꯁꯟ ꯀꯦꯝꯞ ꯑꯁꯤ ꯂꯥꯛꯄ ꯃꯇꯝꯗ, ꯁꯥꯔ, ꯕꯣꯟꯗꯤꯁꯤꯡꯁꯤꯅ, ꯁꯥꯔ, ꯁꯨꯄ꯭ꯔꯤꯝꯒꯤ ꯄꯨꯟ ꯃꯈꯣꯟꯁꯤ ꯇꯥꯔꯕ, ꯀꯨꯗꯨ ꯀꯨꯗꯨ ꯂꯥꯎꯕꯒꯤ ꯃꯈꯣꯟꯁꯤ ꯇꯥ ꯇꯥꯔꯗꯤ, ꯁꯥꯔ, ꯃꯣꯏꯁꯤꯡꯁꯤ ꯀꯞꯇꯅ ꯇꯨꯃꯤꯟꯅ ꯂꯩꯌꯨ ꯍꯥꯏꯅ ꯍꯥꯏꯖꯕꯅꯤ, ꯁꯥꯔ꯫ All right. ꯃꯈꯣꯏꯁꯤꯡꯁꯤꯅ ꯇꯨꯃꯤꯟꯅ ꯍꯦꯛ ꯂꯩꯕ ꯃꯇꯝꯗ ꯑꯩꯉꯣꯟꯗ ꯁꯥꯎꯅ ꯌꯦꯡꯉꯤ, ꯁꯥꯔ꯫ Yes. ꯀꯔꯤꯒꯨꯝꯕ ꯃꯣꯏꯅ ꯍꯧꯅ ꯂꯥꯎꯅ ꯈꯣꯡꯅ ꯀꯞꯄꯒꯤ ꯃꯈꯣꯟꯁꯦ ꯇꯥ ꯇꯥꯔꯗꯤ ꯑꯩꯉꯣꯟꯗ ꯅꯣꯛꯐꯦꯠ ꯅꯣꯛꯐꯦꯠ ꯇꯧꯔꯒ ꯌꯦꯡꯉꯤ, ꯁꯥꯔ꯫ Oh, yes. ꯑꯩꯅ ꯃꯗꯨꯗ ꯍꯥꯏꯖꯕꯅꯤ, ꯁꯥꯔ꯫ ꯃꯈꯣꯏꯁꯤꯡꯁꯤ, ꯁꯥꯔ, ꯑꯩꯅ ꯗꯔꯀꯥꯔ ꯂꯩꯇꯦ, ꯉꯥꯏꯍꯥꯛꯇ ꯇꯨꯃꯤꯟ ꯂꯩꯈꯣꯅ ꯂꯩꯍꯟꯖꯕꯅꯤ, ꯁꯥꯔ꯫ ꯕꯦꯔꯣ! ꯁꯥꯔ! ꯅꯪꯅ ꯑꯩꯈꯣꯏ ꯁꯨꯄ꯭ꯔꯤꯝ ꯍꯤꯠꯂꯔꯒꯤ ꯇꯝꯊꯤꯕ ꯑꯗꯨ ꯍꯦꯛ ꯍꯦꯛ ꯀꯥꯎꯔꯤꯁꯤ ꯀꯔꯤꯒꯤꯅꯣ? ꯀꯔꯤ, ꯁꯥꯔ? ꯅꯪꯒꯤ ꯄꯣꯂꯤꯁꯤ ꯁꯨꯄ꯭ꯔꯤꯝꯅ ꯈꯤꯇꯪ ꯈꯪꯈꯤꯗꯅ ꯅꯍꯥꯛ ꯍꯤꯡꯈꯤꯗꯅ꯫ ꯅꯦꯚꯔ! ꯃꯔꯛ ꯆꯦꯛꯁꯤꯜꯂꯨ! ꯁꯥꯔ, ꯑꯩꯗꯤ ꯀꯦꯁ ꯑꯔꯨꯕ ꯑꯃꯁꯨ ꯂꯩ, ꯁꯥꯔ꯫ What case? Come on! Come on! Case ꯌꯥꯝ ꯂꯨꯖꯅꯤ, ꯁꯥꯔ꯫ ꯀꯔꯝꯕ ꯀꯦꯁ? ꯑꯩꯈꯣꯏꯒꯤ ꯃꯤ ꯍꯥꯠꯄꯤꯗꯨ, ꯁꯥꯔ꯫ ꯌꯥ꯫ ꯅꯣꯡꯃꯗ ꯃꯤꯁꯦ ꯂꯤꯁꯤꯡ ꯂꯤꯁꯤꯡ ꯍꯥꯠꯄꯅꯤꯅ ꯉꯝꯗꯗꯅ ꯃꯁꯥ ꯃꯁꯥꯒꯤ ꯃꯣꯡꯐꯝꯁꯤ ꯃꯁꯥ ꯃꯁꯥꯗ ꯇꯧꯍꯜꯂꯤꯕꯅꯤ, ꯁꯥꯔ꯫ ꯌꯥ꯫ ꯈ꯭ꯋꯥꯡ ꯌꯧꯅ ꯇꯧꯔꯀꯥꯟꯗ ꯈꯣꯡꯄꯥꯛꯁꯤ ꯂꯦꯞꯍꯜꯂ ꯈꯣꯡꯄꯥꯛꯅ ꯊꯣꯛ ꯊꯣꯛ ꯀꯥꯎꯊꯕꯅꯤ, ꯁꯥꯔ꯫ ꯗꯣꯖꯔꯁꯤꯅ ꯂꯩꯕꯥꯛꯁꯤꯗ ꯀꯣꯔ ꯇꯧꯈꯠꯆꯕꯅꯤ, ꯁꯥꯔ꯫ ꯃꯗꯨ, ꯁꯥꯔ, ꯂꯩꯕꯥꯛ ꯈꯣꯠꯆꯟꯕ ꯌꯧꯗꯕ ꯅꯨꯄꯥ ꯑꯃ ꯊꯣꯔꯝꯃꯦ, ꯁꯥꯔ꯫ ꯀꯗꯥꯏꯗ? ꯀꯗꯥꯏ? ꯋꯦꯔ? ꯋꯦꯔ? ꯁꯥꯔ, ꯉꯔꯥꯡ ꯃꯊꯪ ꯅꯍꯥꯟꯗꯣ, ꯁꯥꯔ꯫ ꯌꯥ꯫ ꯃꯥꯔꯀꯤ ꯑꯩ ꯑꯁꯦ ꯁꯟꯇ꯭ꯔꯤ ꯇꯥꯖꯕꯅꯤ, ꯁꯥꯔ꯫ ꯏꯕꯥꯅꯤ ꯁꯟꯇ꯭ꯔꯤ ꯇꯥꯔꯤꯉꯩ ꯃꯇꯝꯁꯤꯗ, ꯁꯥꯔ, ꯅꯨꯡꯗꯥꯡ ꯑꯊꯦꯡꯕ ꯄꯨꯡ 10ꯒꯤ ꯁ꯭ꯋꯥꯏꯗ ꯃꯥꯗꯤ ꯇꯨꯝꯕ ꯐꯕꯅ ꯑꯗꯨꯝ ꯇꯨꯝꯊꯣꯛꯈ꯭ꯔꯦ, ꯁꯥꯔ꯫ ꯑꯩꯗꯤ ꯇꯨꯝꯕꯗꯨ ꯐꯖꯗꯕꯅꯤꯅ, ꯁꯥꯔ, ꯑꯩꯗꯤ ꯎꯏꯔꯒ ꯂꯩꯖꯕꯅꯤ, ꯁꯥꯔ꯫ ꯑꯣ, ꯇꯨꯝꯕ ꯐꯠꯇꯕꯅ ꯑꯗꯨꯝ ꯎꯏꯔꯒ ꯂꯩꯔꯕ? ꯌꯦꯁ, ꯁꯥꯔ꯫ ꯑꯩꯅ ꯎꯏꯔꯤꯉꯩ ꯃꯇꯝꯗ, ꯁꯥꯔ, ꯉꯁꯥꯏꯒꯤ ꯂꯩꯕꯥꯛ ꯈꯣꯠꯆꯜꯍꯧꯗꯕ ꯅꯨꯄꯥꯁꯦ ꯃꯥꯗꯤ ꯏꯪꯗꯅ ꯍꯧꯒꯠꯂꯖꯥꯠꯂꯣ, ꯁꯥꯔ꯫ ꯁꯟ ꯁꯥ ꯁꯥ ꯁꯨꯝ ꯂꯥꯛꯄꯅꯤ, ꯁꯥꯔ꯫ ꯑꯗꯨꯒ ꯑꯩ ꯏꯁꯤꯡꯁꯦ ꯃꯥꯅ ꯇꯥꯛ ꯍꯦꯛꯇ ꯊꯛꯂꯒ ꯍꯦꯛꯇ ꯊꯛ ꯂꯩꯔꯝꯕꯅꯤ, ꯁꯥꯔ꯫ ꯑꯩꯁꯦ ꯈꯪꯄ꯭ꯔꯦꯛ ꯈꯪꯅ ꯅꯣꯡꯃꯩ ꯇꯥꯛꯁꯤꯜꯂꯒ ꯃꯔꯥꯏꯕꯗ ꯇꯥꯛ ꯑꯃ ꯅꯪ ꯅꯊ꯭ꯋꯥꯏ ꯂꯧꯒꯦ ꯅꯪ ꯇꯧꯅꯤ, ꯁꯥꯔ꯫ ꯑꯩꯗꯤ ꯃꯥꯅ ꯍꯦꯛꯇ ꯀꯣꯛ ꯈꯣꯡ ꯀꯞꯄ ꯌꯥꯅꯤ꯫ ꯑꯩ ꯊꯋꯥꯏ ꯂꯧꯒꯦꯁꯨ ꯀꯣꯟꯅ ꯂꯧꯕꯤꯌꯨ, ꯏꯁꯤꯡꯁꯤꯗ ꯄꯦꯟꯅ ꯊꯛꯆꯒꯦ, ꯁꯥꯔ꯫ ꯑꯩ ꯅꯨꯡꯉꯥꯏꯇꯅ ꯑꯗꯨꯝ ꯄꯤꯊꯔꯦ ꯑꯗꯨꯝ, ꯁꯥꯔ꯫ ꯍꯦ, ꯑꯩꯅꯗꯤ ꯃꯍꯥꯛ ꯍꯧꯖꯤꯛ ꯐꯥꯎꯕ ꯍꯤꯡꯉꯤꯕ꯭ꯔꯥ? ꯀꯅꯥꯁꯨ ꯊꯝꯕꯤꯔꯤ? ꯑꯗꯨꯅ ꯑꯩꯅ ꯍꯥꯏꯖꯒꯦ, ꯁꯥꯔ꯫ ꯑꯩꯈꯣꯏꯒꯤ ꯑꯥꯗ ꯃꯤ ꯑꯁꯤꯕꯒꯤ ꯁꯔꯨ ꯁꯔꯥꯡ ꯄꯩꯈꯤꯕꯒꯤ ꯆꯤꯡꯗꯧꯅ ꯋꯥꯡ ꯂꯩꯌꯦ, ꯁꯥꯔ꯫ ꯑꯩꯅ ꯈꯔ ꯈꯣꯠꯇꯣꯛꯑꯒ ꯃꯀꯣꯛꯁꯤ ꯂꯤꯛꯍꯜꯂꯒ ꯊꯝꯃꯦ, ꯁꯥꯔ꯫ ꯕꯦꯔꯣ! ꯁꯥꯔ꯫ ꯅꯪꯅ ꯆꯠꯊꯔꯤꯕ ꯄꯣꯂꯤꯁꯤꯁꯤꯡ ꯑꯁꯤ ꯁꯨꯄ꯭ꯔꯤꯝꯅ ꯈꯤꯇꯪ ꯈꯪꯗꯅ ꯅꯍꯥꯛ ꯍꯤꯡꯕꯒꯤ ꯋꯥ ꯁꯨꯡꯂꯩ ꯂꯩꯇꯦ꯫ ꯁꯥꯔ! ꯅꯃꯤꯠ ꯑꯗꯨ ꯀꯣꯊꯣꯛꯀꯅꯤ꯫ ꯁꯥꯔ! ꯅꯈꯣꯡ ꯑꯗꯨ ꯀꯛꯊꯒꯅꯤ꯫ ꯁꯥꯔ! ꯑꯀꯥꯏꯕ ꯂꯤꯕꯗ ꯁꯟ ꯁꯥ ꯆꯥꯅꯤ꯫ ꯃꯁꯤ ꯅꯍꯥꯛ ꯀꯔꯤꯝꯇ ꯐꯥꯎꯗ꯭ꯔꯥ? ꯁꯥꯔ! ꯑꯣꯀꯦ꯫ ꯀꯟꯁꯦꯟꯇ꯭ꯔꯦꯁꯟ ꯀꯦꯝꯞꯀꯤ ꯔꯤꯄꯣꯔꯠ꯫ ꯆꯦꯛ, ꯇꯦꯛ ꯏꯠ꯫ ꯍꯣꯏ, ꯍꯤꯠꯂꯔ! ꯍꯣꯏ, ꯍꯤꯠꯂꯔ! ꯍꯣꯏ, ꯍꯤꯠꯂꯔ! ꯍꯣꯏ, ꯍꯤꯠꯂꯔ! ꯍꯣꯏ, ꯍꯤꯠꯂꯔ! ꯍꯣꯏ, ꯍꯤꯠꯂꯔ! ꯖꯃꯟꯒꯤ ꯅꯥꯖꯤ ꯄꯨꯝꯅꯃꯛ ꯖꯤꯎꯁꯤꯡꯕꯨ ꯇꯨꯝꯅ ꯃꯥꯡꯍꯟꯒꯗꯕꯅꯤ꯫ ꯇꯨꯝꯅ, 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 ꯇꯨꯝꯅ꯫ ꯃꯈꯣꯏ ꯃꯔꯩ ꯃꯔꯥ ꯇꯧꯕ ꯃꯕꯨꯛꯆꯦꯜ ꯁꯦꯡꯗꯕ ꯀꯔꯕꯥꯔ ꯋꯥꯂꯥ ꯃꯤꯁꯣꯟꯅꯤ, ꯃꯤꯁꯣꯟ꯫ ꯖꯔꯃꯟ ꯄꯨꯝꯅꯃꯛꯀꯤ ꯃꯄꯥꯡꯒꯜꯕꯨ ꯁꯨꯝꯍꯠꯂꯤꯕ ꯊꯅꯨꯡꯗ ꯆꯤꯛꯄ ꯁꯨꯝ, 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 ꯁꯨꯝ ꯍꯥꯏꯕ ꯇꯤꯟꯗꯣ ꯃꯈꯣꯏꯅꯤ꯫ ꯖꯔꯃꯟ ꯑꯩꯈꯣꯏꯗꯤ ꯑꯆꯨꯝ ꯑꯄꯥ ꯑꯃ ꯁꯤꯕ ꯀꯤꯗꯕ ꯑꯥꯔꯖꯁꯤꯡꯅꯤ ꯍꯥꯏꯕꯁꯤ ꯄ꯭ꯔꯤꯊꯤꯕꯤ ꯁꯤꯟꯕ ꯊꯨꯡꯅ ꯈꯪꯍꯜꯂ꯫ ꯏꯪꯂꯦꯟꯒꯨꯝꯕ ꯄꯤꯛꯈ꯭ꯔꯕ ꯂꯩꯄꯥꯛ ꯃꯆꯥ ꯑꯃꯅ ꯄ꯭ꯔꯤꯊꯤꯕꯤ ꯄꯨꯝꯕꯒꯤ ꯃꯄꯨ ꯑꯣꯏꯒꯗꯕꯅꯤ ꯍꯥꯏꯗꯨꯅ ꯁꯅꯥ ꯃꯆꯥꯒꯨꯝꯅ ꯃꯃꯩ ꯊꯦꯛꯀꯠꯇꯨꯅ ꯐꯟ, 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 ꯐꯟ ꯆꯣꯡꯂꯤ꯫ ꯖꯔꯃꯟ ꯑꯩꯈꯣꯏ ꯌꯦꯡꯂꯨꯕꯗꯤ ꯏꯪꯂꯦꯟꯗꯤ ꯍꯨꯏ ꯃꯃꯩ, ꯍꯨꯏ ꯃꯃꯩꯒꯨꯝꯕꯅꯤ꯫ ꯑꯩꯈꯣꯏꯅ ꯅꯣꯡꯁꯥꯒꯤ ꯃꯀꯣꯛ꯫ ꯏꯪꯂꯦꯟꯒꯤ ꯍꯨꯏꯔꯣꯏ ꯖꯤꯎꯁꯤꯡꯕꯨ ꯀꯣꯟꯁꯦꯟꯇ꯭ꯔꯦꯁꯟ ꯀꯦꯝꯞꯇ ꯄꯨꯂꯞ ꯄꯩꯁꯤꯟꯗꯨꯅ ꯊꯝꯂꯤꯕꯁꯦ ꯃꯈꯣꯏ ꯇꯁꯦꯡꯅ ꯇꯣꯜꯂꯕ ꯖꯤꯕꯁꯤꯡ ꯑꯗꯨꯅꯤ ꯍꯥꯏꯕꯁꯤ ꯃꯌꯦꯛ ꯁꯦꯡꯅ ꯇꯥꯊꯣꯛꯆꯔꯦ꯫ ꯖꯔꯃꯟ ꯑꯩꯈꯣꯏ ꯌꯦꯛꯅꯕ ꯂꯩꯄꯥꯛ ꯈꯨꯗꯤꯡꯃꯛ ꯅꯩꯈꯥꯏꯌꯨ, ꯅꯩꯍꯜꯂꯨ꯫ ꯌꯦꯛꯅꯕ ꯍꯥꯏꯕꯁꯤꯗꯤ ꯌꯦꯛꯅꯕꯅꯤ꯫ ꯌꯦꯛꯅꯕꯁꯤꯡꯕꯨ ꯇꯨꯝꯅ ꯃꯥꯡꯍꯟꯕ ꯉꯝꯕꯗꯨꯅ ꯊꯧꯅꯥ ꯐꯕꯒꯤ ꯃꯊꯧꯅꯤ꯫ ꯊꯧꯅꯥ ꯐꯕ ꯁꯤꯕ ꯀꯤꯗꯕ ꯖꯔꯃꯟ ꯑꯩꯈꯣꯏꯅ ꯄ꯭ꯔꯤꯊꯤꯕꯤ ꯄꯨꯝꯕꯒꯤ ꯃꯄꯨ ꯑꯣꯏꯒꯗꯕꯅꯤ꯫ ꯖꯔꯃꯟ ꯃꯆꯥ ꯄꯨꯝꯅꯃꯛ ꯄꯥꯝꯕꯣꯝ ꯋꯥꯡꯅ ꯊꯥꯡꯒꯠꯂꯨ꯫ ꯄ꯭ꯔꯤꯊꯤꯕꯤꯗ ꯃꯄꯨ ꯅꯠꯇꯅ ꯃꯄꯨ ꯁꯥꯕ ꯃꯤꯔꯦꯍꯦꯠ ꯈꯨꯗꯤꯡꯃꯛ ꯇꯨꯝꯅ ꯃꯥꯡꯍꯜꯂꯁꯤ꯫ ꯍꯧꯖꯤꯛꯀꯤꯗꯨ ꯐꯣꯝꯅꯤ ꯁꯥꯔ꯫ ꯃꯤꯒꯤ ꯐꯣꯝ ꯅꯠꯇꯦ, ꯑꯩꯒꯤ ꯐꯣꯝꯅꯤ ꯁꯥꯔ, ꯑꯩꯒꯤ ꯐꯣꯝꯅꯤ ꯁꯥꯔ꯫ ꯑꯩꯈꯣꯏꯒꯤ ꯁꯤꯐꯥꯏ ꯃꯌꯥꯝꯅ ꯆꯥꯅꯕ ꯁꯟ ꯆꯥꯝꯃꯉꯥ ꯍꯥꯠꯀꯗꯕꯁꯦ ꯈꯨꯠꯅ ꯊꯣꯝꯕꯗꯤ ꯀꯨꯏꯔꯅꯤꯅ ꯐꯣꯝ ꯐꯤꯠ ꯇꯧꯔꯒ ꯊꯨꯒꯥꯏꯖꯕꯅꯤ ꯁꯥꯔ꯫ ꯁꯥꯔ! ꯁꯟ ꯃꯆꯦꯠꯅꯤ ꯁꯥꯔ꯫ Oh my God! Sir, sorry. ꯕꯦꯂꯥꯔꯥꯝ! ꯁꯥꯔ! ꯀꯟꯁꯦꯟꯇ꯭ꯔꯦꯁꯟ ꯀꯦꯝꯞꯀꯤ report! Yes, quick, come on! Come on! Come on! ꯄꯤꯖꯒꯦ, ꯁꯥꯔ꯫ ꯀꯟꯁꯦꯟꯇ꯭ꯔꯦꯁꯟ ꯀꯦꯝꯞ 17ꯅꯦ, ꯁꯥꯔ꯫ ꯌꯦꯁ꯫ ꯀꯦꯝꯞ 17 ꯊꯝꯖꯩꯁꯦ ꯕꯣꯟꯗꯤ 50,000 ꯕꯣꯟꯗꯤꯅꯤ, ꯁꯥꯔ꯫ ꯌꯦꯁ꯫ ꯁꯤꯒꯤ ꯃꯅꯨꯡꯗ ꯉꯔꯥꯡ ꯐꯥꯎꯒꯤ ꯃꯅꯨꯡꯗ 15,000 ꯍꯥꯠꯇꯣꯛꯆꯈ꯭ꯔꯦ, ꯁꯥꯔ꯫ ꯌꯦꯁ꯫ ꯍꯧꯖꯤꯛ ꯃꯊꯪ ꯃꯅꯥꯎ ꯅꯥꯏꯅ ꯄꯥꯊꯣꯛꯆꯔꯛꯀꯦ, ꯁꯥꯔ꯫ Come on. ꯅꯨꯄꯥꯗ ꯍꯅꯨꯕ 4,600, ꯌꯦꯁ꯫ ꯃꯤꯌꯥꯏ ꯆꯜꯂꯕ 9,000, ꯌꯦꯁ꯫ ꯄꯥꯈꯪ 11,000, ꯅꯨꯄꯥ ꯃꯆꯥ ꯈꯣꯡꯒ꯭ꯔꯥꯎ ꯃꯆꯥ ꯁꯦꯠꯄ 400, ꯁꯥꯔ꯫ ꯌꯦꯁ꯫ ꯅꯨꯄꯤꯗ ꯍꯅꯨꯕꯤ 4,300, ꯃꯧ ꯅꯍꯥ 12,000, ꯌꯦꯁ꯫ ꯂꯩꯁꯥꯕꯤ 8,000, ꯑꯉꯥꯡ ꯃꯆꯥ ꯁ꯭ꯀꯔꯠ ꯁꯦꯠꯄꯤ 700, ꯄꯨꯟꯅ 50,000 ꯑꯗꯨꯝ ꯂꯩꯖꯩ, ꯁꯥꯔ꯫ ꯁꯤꯒꯤ ꯃꯅꯨꯡꯗ 15,000 ꯉꯔꯥꯡ ꯃꯐꯝꯗ ꯍꯥꯠꯇꯣꯛꯆꯈ꯭ꯔꯦ, ꯁꯥꯔ꯫ ꯉꯁꯤ ꯍꯥꯏꯒꯗꯕ ꯃꯤꯒꯤ ꯃꯁꯤꯡꯅ ꯀꯌꯥꯅꯣ? ꯉꯁꯤꯗꯤ ꯕꯤꯠ ꯂꯩꯇꯦ, ꯁꯥꯔ꯫ 1,500 ꯉꯥꯛꯇꯅꯤ, ꯁꯥꯔ꯫ ꯑꯣꯀꯦ, ꯔꯦ꯫ ꯃꯈꯣꯏꯁꯤꯡꯗꯨꯒꯤ ꯃꯃꯤꯡꯁꯤꯡꯗꯣ ꯃꯌꯥꯝ ꯑꯁꯤ ꯇꯥꯔꯕ ꯃꯊꯪ ꯃꯊꯪ ꯑꯃꯨꯛꯇꯪ ꯄꯥꯊꯣꯔꯛꯑꯣ꯫ Yes, quick, come on, come on. ꯂꯥꯎ, 1,500 ꯂꯣꯏ ꯄꯥꯒꯦ, ꯁꯥꯔ꯫ ꯌꯦꯁ, ꯀꯝ ꯑꯣꯟ꯫ ꯄꯥꯖꯒꯦ, ꯁꯥꯔ꯫ ꯉꯁꯤ ꯍꯥꯠꯀꯗꯕ ꯃꯤ 1,500 ꯄꯥꯊꯣꯛꯆꯔꯛꯀꯦ, ꯍꯧꯖꯤꯛ ꯇꯥꯕꯤꯌꯨ꯫ ꯑꯦꯅ ꯍꯧꯕ ꯒ꯭ꯔꯨꯞꯇ ꯑꯦꯊꯣꯔꯤꯁꯦꯜ, ꯑꯦꯊꯣꯁꯥ, ꯑꯦꯟꯇꯤꯕꯥꯏꯑꯣꯇꯤꯛ, ꯑꯦꯟꯊ꯭ꯔꯦꯛꯁ, ꯑꯦꯟꯊ꯭ꯔꯣꯛꯁ, ꯑꯦꯐꯤꯛꯁ, ꯑꯦꯐꯣꯛꯁ, ꯑꯦꯄꯣꯛ, ꯑꯦꯄꯤꯛꯁ, ꯑꯦꯄꯦꯛꯁ, ꯑꯦꯄꯦꯛꯁ, ꯑꯦꯟ ꯑꯦꯚꯦꯜꯈꯣꯁ꯫ ꯌꯦꯁ꯫ ꯕꯤꯅ ꯍꯧꯕ ꯒ꯭ꯔꯨꯞꯇ ꯕꯦꯜꯈꯣꯁ, ꯕꯦꯜꯈꯥꯏ, ꯕꯦꯟꯖꯣꯡ, ꯕꯦꯀꯤꯡ, ꯕꯦꯅꯣꯏ, ꯕꯦꯅꯤ, ꯕꯦꯕꯨ, ꯕꯦꯅꯦꯛꯁ ꯑꯦꯟ ꯕꯦꯅꯥꯂꯣꯞ꯫ ꯒꯨꯗ꯫ ꯕꯦꯅꯥꯂꯣꯞ꯫ ꯁꯥꯔ꯫ Why stop? ꯀꯩ ꯇꯧꯏ, ꯁꯥꯔ, ꯇꯧꯏ? Why stop? Hello? What is Why you crying, ꯕꯦꯅꯥꯂꯣꯞ? ꯉꯁꯤ ꯍꯥꯠꯀꯗꯕ ꯃꯤꯡ ꯂꯤꯁꯇ ꯑꯩ ꯌꯥꯎꯔꯝꯃꯤꯁꯤ ꯀꯃꯥꯏ ꯇꯧ? ꯑꯣ, ꯅꯣ, ꯅꯣ꯫ ꯍꯧꯖꯤꯛ, ꯍꯧꯖꯤꯛ ꯍꯥꯠꯇꯣꯛꯀꯗꯧꯔꯕ ꯕꯦꯅꯥꯂꯣꯞ꯫ Yes, yes, yes. Now right time. ꯑꯩ ꯍꯥꯠꯄꯒꯤ ꯃꯇꯝ ꯑꯣꯏꯔꯕ, ꯁꯥꯔ? ꯅꯣ, ꯅꯣ, ꯅꯣ꯫ ꯅꯪ ꯅꯠꯇꯦ꯫ ꯑꯩ ꯅꯠꯇꯦ꯫ ꯏꯇꯂꯤꯒꯤ ꯉꯛꯆꯥꯎ ꯊꯦꯛꯄ ꯕꯦꯅꯥꯂꯣꯞ꯫ Yeah, of course, I understand. ꯏꯇꯂꯤꯒꯤ ꯕꯦꯅꯥꯂꯣꯞ꯫ ꯌꯦꯁ꯫ ꯃꯥ ꯐꯪꯗ꯭ꯔꯒ ꯌꯥꯗꯣꯏꯔꯣ, ꯁꯥꯔ? ꯅꯣ, ꯅꯣ, ꯅꯣ꯫ ꯆꯥꯔꯦ, ꯆꯥꯔꯦ꯫ ꯅꯣ꯫ ꯅꯪꯕꯨꯗꯤ ꯑꯩꯅ ꯀꯔꯤꯒꯤ ꯍꯥꯠꯀꯅꯤ? ꯁꯥꯔ꯫ ꯅꯪ ꯅꯠꯇꯦ꯫ ꯏꯇꯂꯤꯒꯤ ꯉꯛꯆꯥꯎ ꯊꯦꯛꯄ ꯕꯦꯅꯥꯂꯣꯞ꯫ Let's continue. Come on. ꯃꯥ ꯑꯣꯏꯅ ꯑꯗꯨꯝ ꯍꯥꯠꯄꯤꯌꯨ, ꯁꯥꯔ꯫ ꯀꯟꯇꯤꯅ꯭ꯌꯨ꯫ ꯃꯤ ꯍꯥꯠꯄ ꯍꯧꯔꯣ, ꯁꯥꯔ꯫ ꯅꯣ, ꯅꯣ, ꯅꯣ꯫ ꯑꯣ, ꯃꯈꯥ ꯊꯥꯎ꯫ ꯑꯣ, ꯄꯥꯕꯩ ꯃꯈꯥ꯫ ꯀꯟꯇꯤꯅ꯭ꯌꯨ꯫ ꯆꯠꯊꯔꯒꯦ, ꯁꯥꯔ꯫ ꯁꯥꯔ, ꯉꯁꯤ ꯍꯥꯠꯀꯗꯕ ꯃꯤ 1,500ꯁꯤꯒꯤ ꯃꯅꯨꯡꯗ ꯑꯉꯥꯡ ꯃꯆꯥ 17 ꯌꯥꯎꯏ꯫ ꯌꯥꯎꯋꯦ, ꯁꯥꯔ꯫ ꯑꯣ, ꯌꯦꯁ, ꯁꯥꯔ꯫ ꯁ꯭ꯀꯨꯜꯗꯒꯤ ꯐꯥꯕꯤꯔꯛꯄ ꯉꯥꯛꯇ ꯃꯥꯜꯂꯦ꯫ ꯁꯥꯇ꯭ꯔ ꯁꯥꯇ꯭ꯔꯤ ꯂꯣꯏꯅ ꯑꯣꯏꯔꯦ, ꯁꯥꯔ꯫ ꯌꯨꯅꯤꯐꯣꯔꯝꯁꯨ ꯂꯣꯏ ꯁꯦꯠꯂꯤ, ꯁꯥꯔ꯫ ꯂꯥꯏꯔꯤꯛ ꯈꯥꯎꯁꯨ ꯃꯆꯥ ꯑꯃ ꯌꯥꯜꯂꯤ꯫ ꯀꯃꯥꯏꯅ ꯇꯧꯁꯤꯒꯦ, ꯁꯥꯔ? ꯌꯦꯁ, ꯁꯥꯔ꯫ ꯌꯦꯁ! ꯃꯈꯣꯏ ꯑꯗꯨꯅꯤ ꯆꯥꯎꯔꯛꯂꯒ ꯑꯩꯈꯣꯏꯒꯤ ꯌꯦꯛꯅꯕ ꯑꯣꯏꯗꯧꯔꯤꯁꯦ꯫ ꯃꯈꯣꯏ ꯃꯁꯥ ꯃꯁꯥꯒꯤ ꯁꯤꯐꯝꯒꯤ ꯀꯣꯝꯁꯤꯡ ꯑꯗꯨ ꯃꯁꯥ ꯃꯁꯥꯅ ꯇꯧꯍꯟꯕ ꯇꯥꯏ꯫ ꯁꯥꯔ, ꯑꯉꯥꯡꯒꯤꯗꯤ ꯑꯩ ꯑꯗꯨꯝ ꯇꯧꯕꯤꯔꯦ꯫ No! No, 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 no! Anyway, ꯁꯥꯔ, ꯁꯤꯒꯤꯅ ꯁꯤꯒꯤ ꯇꯥꯔꯁꯨ ꯍꯤꯡꯍꯧꯒꯗꯕ ꯄꯣꯠꯇꯨꯗꯤ ꯀꯩ ꯀꯩꯅꯣ ꯈꯤꯇꯪꯁꯨ ꯄꯤꯖꯁꯤ, ꯁꯥꯔ꯫ ꯑꯣ, ꯌꯦꯁ! ꯅꯈꯣꯏ ꯃꯌꯥꯝꯅ ꯁꯥ ꯁꯦꯝꯕ ꯆꯥꯕꯒꯤ ꯃꯊꯤꯕꯣꯡ ꯃꯔꯤꯟꯁꯤꯡ ꯑꯗꯨ ꯃꯌꯥꯝ ꯃꯔꯛꯇ ꯂꯪꯁꯤꯜꯂꯣ꯫ ꯁꯥ ꯆꯥꯗꯕ ꯌꯥꯝ ꯌꯥꯎꯏ, ꯁꯥꯔ꯫ ꯑꯗꯨ ꯑꯣꯏꯔꯒꯅ ꯃꯪꯒꯜ ꯇꯤꯟ ꯆꯪꯕ ꯄꯨꯝꯅ ꯃꯥꯡꯒꯗꯧꯕ ꯄꯩ ꯂꯩꯔꯤꯕꯁꯦ ꯈꯔ ꯈꯔ ꯂꯪꯁꯤꯜꯂꯣ꯫ ꯃꯌꯥ ꯌꯥꯎꯗꯕ ꯌꯥꯝ ꯌꯥꯎꯏ, ꯁꯥꯔ꯫ Excuse me, sir. Wait a minute. ꯕꯣꯟꯗꯤ ꯑꯣꯏꯖꯕ ꯇꯥꯔꯒꯁꯨ ꯑꯩꯈꯣꯏꯒꯤꯗꯃꯛꯇ ꯑꯆꯧ ꯑꯆꯧꯕ ꯅꯨꯡꯖꯥꯎ ꯊꯥꯡꯍꯟꯗꯨꯅ ꯊꯕꯛ ꯁꯨꯔꯤꯕꯁꯤꯡ ꯑꯁꯤ ꯑꯁꯣꯛ ꯑꯄꯟ ꯑꯁꯨꯛꯀꯤ ꯃꯇꯤꯛ ꯌꯥꯎꯈ꯭ꯔꯦ꯫ ꯃꯁꯤ ꯇꯉꯥꯏ ꯐꯗꯅ ꯍꯤꯗꯥꯛ ꯂꯥꯡꯊꯛ ꯈꯔ ꯇꯧꯕꯤꯔꯗꯤ ꯆꯨꯝꯒꯅꯤ ꯈꯜꯂꯤ, ꯁꯥꯔ꯫ ꯈꯔ? ꯁꯥꯔ꯫ ꯅꯪꯃꯛꯅ ꯃꯐꯝ ꯑꯁꯤ ꯑꯅꯥ ꯂꯥꯌꯦꯡꯁꯪ ꯍꯣꯁꯄꯤꯇꯥꯜ ꯅꯠꯇꯦ꯫ ꯃꯈꯣꯏꯕꯨ ꯃꯁꯥ ꯐꯅꯕꯒꯤꯗꯃꯛꯇ ꯊꯝꯕ ꯅꯠꯇꯦ꯫ ꯁꯤꯂꯕꯗ ꯁꯤꯂꯕ ꯀꯟꯁꯦꯟꯇ꯭ꯔꯦꯁꯟ ꯀꯦꯝꯞ, ꯀꯟꯁꯦꯟꯇ꯭ꯔꯦꯁꯟ ꯀꯦꯝꯞ꯫ ꯑꯗꯨꯕꯨ ꯁꯥꯔ, ꯃꯔꯥꯜ ꯂꯩꯖꯗ꯭ꯔꯕ ꯃꯤꯑꯣꯏ ꯀꯌꯥꯁꯨ ꯄꯥꯛꯇꯛꯅ ꯁꯨꯝ ꯍꯥꯠꯄꯒꯤ ꯊꯕꯛ ꯑꯃ ꯆꯠꯊꯔꯛꯂꯤꯕꯁꯤ ꯄ꯭ꯔꯤꯊꯤꯕꯤꯒꯤ ꯖꯥꯇꯤ ꯈꯨꯗꯤꯡꯃꯛ ꯑꯩꯈꯣꯏꯕꯨ ꯏꯀꯥꯏ ꯈꯨꯝꯅꯔꯣꯏ, ꯁꯥꯔ꯫ ꯃꯔꯥꯜ ꯂꯩꯔꯁꯨ ꯂꯩꯇ꯭ꯔꯁꯨ ꯍꯦꯛꯇ ꯍꯥꯠꯁꯤ ꯌꯥꯏ, ꯁꯥꯔ꯫ ꯀꯅꯥꯅꯣ? ꯃꯤꯁꯦ ꯍꯤꯡꯅ ꯆꯥꯁꯤꯔꯣ? ꯌꯥꯏꯌꯦ, ꯁꯥꯔ꯫ ꯅꯈꯣꯏꯅ ꯈꯪꯕ ꯉꯝꯗ꯭ꯔꯦ꯫ ꯌꯨꯔꯣꯞ ꯀꯟꯇ꯭ꯔꯤ ꯃꯅꯨꯡ ꯆꯟꯅ ꯂꯩꯕ ꯁꯤꯇꯤ ꯄꯨꯝꯅꯃꯛ ꯂꯩꯈꯥ ꯇꯥꯈ꯭ꯔꯦ꯫ ꯇꯥꯔꯦ, ꯁꯥꯔ꯫ ꯏꯪꯂꯦꯟ, ꯏꯇꯥꯂꯤꯅꯆꯤꯡꯕꯁꯨ ꯂꯩꯈꯥ ꯇꯥꯔꯅꯤ꯫ ꯌꯦꯁ! ꯄꯨꯝꯅꯃꯛꯁꯦ ꯑꯩꯅ ꯃꯇꯝ ꯀꯨꯏꯅ ꯁꯥꯡꯅꯗꯒꯤ ꯆꯠꯊꯔꯛꯂꯤꯕ ꯄ꯭ꯂꯥꯟ ꯑꯗꯨꯅꯅꯦ꯫ ꯁꯥꯔꯒꯤ ꯄ꯭ꯂꯥꯟꯗꯒꯤ ꯑꯩꯈꯣꯏꯅ ꯅꯣꯡꯃꯗ ꯃꯤ ꯂꯤꯁꯤꯡ ꯂꯤꯁꯤꯡ ꯍꯥꯠꯇꯣꯛꯄ ꯉꯝꯖꯕꯅꯤ꯫ ꯔꯥꯏꯠ꯫ ꯃꯦꯗꯥꯝ, ꯁꯥꯔ, ꯄ꯭ꯔꯤꯊꯤꯕꯤꯒꯤ ꯖꯥꯇꯤ ꯈꯨꯗꯤꯡꯃꯛ ꯑꯁꯤꯅ ꯑꯩꯈꯣꯏꯕꯨ ꯍꯤꯡꯁꯥ ꯌꯥꯏꯇꯝ ꯑꯣꯏꯅ ꯎꯔꯛꯂꯕꯗꯤ ꯑꯩꯈꯣꯏꯒꯤ ꯅꯥꯄꯜ, ꯑꯩꯈꯣꯏꯒꯤ ꯆꯥꯎꯊꯣꯛꯆꯕ ꯃꯁꯤ ꯀꯗꯥꯏꯗꯅꯣ? ꯁꯥꯔ! ꯑꯩꯗꯤ ꯀꯥꯡꯗ꯭ꯔꯨꯝ ꯑꯣꯏꯔꯦ, ꯁꯥꯔ꯫ ꯅꯈꯣꯏꯒꯤ ꯅꯀꯣꯛ ꯅꯀꯣꯛꯁꯤꯡ ꯑꯗꯨ ꯈꯟꯅꯕ ꯉꯝꯗꯦ꯫ ꯀꯔꯤ ꯈꯟꯅꯗꯧꯒꯦ, ꯁꯥꯔ? ꯄ꯭ꯔꯤꯊꯤꯕꯤꯁꯤꯒꯤ ꯃꯄꯨ ꯅꯥꯖꯤ ꯍꯤꯠꯂꯔꯒꯤ ꯈꯨꯕꯥꯝꯅꯨꯡꯗ ꯂꯩꯔꯕꯅꯤ꯫ ꯁꯣꯝꯗꯇꯅꯤ ꯁꯣꯚꯤꯌꯦꯠ ꯌꯨꯅꯤꯌꯟꯕꯨ ꯑꯩꯈꯣꯏꯅ ꯂꯧꯁꯤꯟꯕ ꯉꯝꯗꯨꯅ ꯂꯩꯔꯤ꯫ ꯌꯦꯁ! ꯃꯈꯣꯏꯅ ꯁꯣꯁꯤꯌꯦꯂꯤꯖꯝ ꯅꯤꯡꯗꯨꯅ ꯃꯈꯣꯏꯒꯤ ꯂꯧꯕꯨꯛ ꯂꯝꯍꯥꯡ ꯄꯨꯝꯅꯃꯛꯄꯨ ꯃꯕꯨꯛ ꯊꯜꯍꯟꯈꯤꯕꯅ, ꯁꯥꯔ! ꯖꯔꯃꯟ ꯑꯩꯈꯣꯏꯅ ꯃꯈꯣꯏꯒꯤ ꯈꯣꯡꯌꯥ ꯈꯥꯗ ꯍꯤꯡꯂꯛꯄ ꯌꯥꯏ ꯍꯥꯏꯕꯁꯤꯗꯤ ꯅꯈꯣꯏꯒꯤ ꯅꯀꯣꯛ ꯅꯀꯣꯛꯁꯤꯡꯗꯨꯅ ꯈꯟꯅꯕ ꯉꯝꯗꯦ꯫ ꯁꯥꯔ! ꯌꯦꯁ! ꯍꯤꯠꯂꯔꯒꯤ ꯏꯟꯐꯦꯟꯇ꯭ꯔꯤ ꯂꯥꯟꯖꯥꯎ ꯏꯃꯥꯡꯗ ꯆꯤꯡꯖꯥꯎꯅ ꯄꯩꯗꯨꯅ ꯊꯠꯇ ꯂꯩꯔꯝꯂꯕꯁꯨ ꯎꯐꯨꯟ ꯇꯥꯅ ꯅꯩꯈꯥꯏꯒꯗꯕꯅꯤ꯫ ꯁꯣꯚꯤꯌꯦꯠ ꯌꯨꯅꯤꯌꯟꯒꯤ ꯃꯔꯨꯑꯣꯏꯕ ꯁꯤꯇꯤꯁꯦ꯫ ꯂꯦꯅꯤꯟꯒ꯭ꯔꯥꯗ, ꯃꯣꯁꯀꯣꯕꯨ ꯑꯩꯈꯣꯏꯅ ꯑꯦꯇꯦꯛ ꯇꯧꯕ ꯇꯥꯏ꯫ ꯃꯔꯨꯑꯣꯏꯅ ꯑꯩꯈꯣꯏꯒꯤ ꯕꯣꯔꯗꯔꯗ ꯂꯩꯔꯤꯕ ꯂꯤꯗꯤꯁꯤ ꯍꯥꯏꯔꯤꯕ ꯈꯨꯡꯒꯪ ꯑꯁꯦ, ꯃꯈꯣꯏꯕꯨ ꯀꯤꯍꯟꯕ ꯑꯣꯏꯅ ꯑꯍꯤꯡ ꯑꯃꯠꯇꯗ ꯎꯐꯨꯟ ꯇꯥꯅ ꯅꯩꯈꯥꯏꯒꯗꯕꯅꯤ꯫ ꯁꯔ, ꯂꯨꯔꯗꯤ ꯁꯔ, ꯁꯔ, ꯏꯁꯥꯃꯛꯀ ꯁꯣꯚꯤꯌꯦꯠꯀ ꯂꯥꯜ ꯇꯧꯕ ꯂꯦꯞꯅꯔꯁꯤ, ꯅꯣꯡꯃꯩ ꯀꯥꯞꯄ ꯂꯦꯞꯅꯔꯁꯤ ꯍꯥꯏꯅ ꯅꯟ ꯄ꯭ꯔꯣꯂꯤꯐꯔꯦꯁꯟ ꯇ꯭ꯔꯤꯇꯤ ꯁꯍꯤ ꯇꯧꯅꯈ꯭ꯔꯕꯅꯤ꯫ Yes, sir. ꯑꯗꯨꯒꯤꯁꯨ ꯃꯊꯛꯇ ꯂꯤꯗꯤꯁꯤ ꯍꯥꯏꯔꯤꯕ ꯈꯨꯡꯒꯪ ꯑꯗꯨꯗꯤ ꯌꯥꯝꯅ ꯏꯪꯅ ꯆꯤꯛꯅ ꯅꯨꯡꯁꯤ ꯆꯥꯟꯅ ꯂꯩꯖꯕ, ꯂꯥꯜꯒꯤ ꯑꯁꯥ ꯂꯩꯖꯗꯕ ꯈꯨꯡꯒꯪ ꯑꯃꯈꯛꯅꯤ꯫ Yes, sir. ꯂꯥꯜꯒꯤ ꯑꯁꯥ ꯂꯩꯖꯗꯕ ꯈꯨꯡꯒꯪ ꯑꯃꯈꯛꯇ ꯃꯇꯧ ꯀꯔꯝꯅ ꯑꯩꯈꯣꯏꯅ ꯂꯥꯜꯒꯤꯗꯃꯛꯇ ꯅꯣꯡꯃꯩꯒꯤ ꯇꯥꯏꯒꯔ ꯀꯔꯝꯅ ꯆꯤꯡꯒꯗꯒꯦꯅꯦ, ꯁꯔ? ꯀꯥꯔꯂꯣꯁ, ꯀꯥꯔꯂꯣꯁ! No, no, no. Yes! ꯅꯈꯨꯠ ꯑꯅꯤꯗꯣ ꯇꯦꯕꯜꯗ ꯊꯝꯃꯨ꯫ Put on the table. Come on. Come on. ꯑꯩꯅ ꯅꯦꯠꯈꯥꯏꯔꯤꯕꯁꯦ ꯅꯪꯒꯤ ꯆꯣꯛꯊꯔꯕ ꯈꯨꯠ ꯑꯗꯨꯒꯤ ꯄꯥꯡꯒꯜ ꯑꯩꯅ ꯍꯥꯞꯂꯤꯕꯅꯤ꯫ ꯑꯩ ꯏꯁꯥꯃꯛ ꯂꯤꯗꯤꯁꯤ ꯈꯨꯡꯒꯪꯗ ꯆꯠꯀꯅꯤ꯫ We should destroy Lidice within a night. ꯁꯨꯞꯅꯒꯤ ꯑꯍꯤꯡ ꯑꯃꯠꯇꯗ ꯂꯤꯗꯤꯁꯤ ꯈꯨꯡꯒꯪꯕꯨ ꯎꯐꯨꯟ ꯇꯥꯅ ꯅꯩꯈꯥꯏꯕ ꯇꯥꯏ꯫ Go! You go! ꯑꯁ, ꯆꯀ꯭ꯔ ꯀꯥꯏꯔꯦꯍꯦ꯫ ꯃꯣꯏꯁꯦ ꯎꯅꯕꯗ ꯑꯩꯁꯦ ꯁꯣꯔ ꯍꯣꯟꯕ ꯐꯪꯗ꯭ꯔꯕꯅꯦ ꯑꯩꯁꯦ꯫ ꯁꯣꯔꯁꯦ ꯅꯤꯡꯇꯝꯅ ꯍꯣꯟꯕ ꯁꯨꯡꯉꯝ ꯉꯝꯗꯕ꯫ ꯁꯣꯔꯁꯦ ꯍꯦꯛꯇ ꯐ꯭ꯔꯤꯗ ꯑꯝꯇ ꯍꯣꯜꯍꯧꯈꯤꯒꯦ ꯑꯩ꯫ ꯑꯣ, ꯄ꯭ꯔꯤꯊꯤꯕꯤ, ꯅꯪ ꯀꯃꯥꯏꯅ ꯇꯧꯔꯤꯒꯦ? ꯅꯪ ꯀꯥꯏꯒꯅꯨ꯫ ꯅꯪꯒꯤ ꯅꯔꯥꯏꯕꯛꯁꯤ ꯑꯣꯟꯊꯣꯛꯄꯅꯤꯗꯀꯣ꯫ ꯑꯩꯒꯤ ꯆꯤꯔꯥꯏꯒ ꯆꯞ ꯍꯦꯛ ꯃꯥꯟꯅꯩꯗꯀꯣ ꯅꯪ꯫ ꯅꯪꯅ ꯀꯔꯤꯒꯨꯝꯕ ꯀꯥꯏꯈ꯭ꯔꯕꯗꯤ ꯑꯩꯒꯨꯝꯕ ꯌꯨꯝꯗ ꯆꯠꯆꯅꯤꯡꯕ, ꯁꯥꯟꯇꯤ ꯄꯥꯝꯖꯕ, ꯃꯤ ꯍꯥꯠꯆꯅꯤꯡꯗꯕ ꯀꯌꯥꯁꯨ ꯌꯥꯎꯈꯤꯗꯣꯏꯅꯤ꯫ ꯅꯪ ꯀꯥꯏꯒꯅꯨꯀꯣ꯫ Sorry, sir. ꯁꯥꯔ! ꯀꯔꯤꯒꯤꯅꯣ? ꯁꯥꯔ! ꯂꯥꯟꯃꯤ ꯑꯣꯏꯔꯒ ꯑꯗꯨꯝ ꯑꯦꯂꯥꯔꯠ ꯑꯣꯏꯈꯤꯕ, ꯍꯥ? ꯑꯩꯁꯦ ꯀꯥꯞꯄꯤꯗꯤ, ꯁꯥꯔ꯫ ꯅꯣꯡꯃꯩ ꯃꯔꯨ ꯑꯃꯒꯤ ꯃꯃꯜ ꯀꯌꯥꯅꯣ ꯈꯪꯕ꯭ꯔꯥ? ꯂꯩꯗꯕꯅꯤꯅ ꯈꯪꯖꯗꯦ, ꯁꯥꯔ꯫ ꯍꯧꯖꯤꯛ ꯕꯦꯡꯒꯨꯟ ꯈꯣꯡꯗꯅ ꯇꯧꯗ꯭ꯔꯥ? ꯃꯪꯗ ꯇꯥꯏ, ꯁꯥꯔ꯫ ꯅꯊꯧꯗꯨ ꯌꯥꯝ ꯄꯨꯛꯅꯤꯡ ꯆꯪꯉꯤ, ꯃꯔꯝ ꯀꯔꯤꯅꯣ? ꯋꯥꯏ! ꯀꯅꯥ ꯉꯝꯗꯣꯏꯅꯣ, ꯁꯥꯔ? ꯁꯤꯐꯥꯏꯁꯤꯕꯨ ꯌꯣꯠꯀꯤ ꯃꯤꯗꯧꯅ꯫ ꯅꯨꯡꯇꯤꯒꯤ ꯂꯥꯟ ꯊꯦꯡꯅꯩ, ꯅꯨꯡꯇꯤꯒꯤ ꯅꯣꯡꯃꯩ ꯀꯥꯞꯅꯩ, ꯑꯩꯈꯣꯏ ꯁꯤꯗꯣꯔꯦ, ꯁꯥꯔ꯫ ꯄꯨꯟꯁꯤꯁꯦ ꯁꯔꯨꯛ ꯑꯍꯨꯝ ꯊꯣꯛꯄꯒꯤ ꯑꯅꯤꯗꯤ ꯂꯥꯟꯗ ꯍꯧꯈ꯭ꯔꯦ ꯑꯩꯈꯣꯏ꯫ ꯌꯥꯝ ꯋꯥꯏꯑꯦꯕ꯫ ꯁꯥꯔꯅ ꯑꯗꯨꯝ ꯄꯣꯊꯥꯏ, ꯑꯩꯈꯣꯏꯅ ꯁꯨꯛꯄꯣ ꯄꯣꯊꯥꯗꯦ, ꯉꯝꯗ꯭ꯔꯦꯕ ꯁꯦ꯫ ꯌꯥꯝ ꯍꯩꯅꯗꯦꯕ꯫ ꯌꯨꯝꯗꯁꯨ ꯁꯨꯡꯆꯠ ꯆꯠꯇꯦ, ꯇꯟꯕ ꯌꯥꯎꯁꯜꯂꯛꯑꯦꯕ꯫ ꯁꯥꯔ ꯍꯣꯏ ꯑꯗꯨꯅ ꯑꯩꯈꯣꯏ ꯉꯥꯛꯇ ꯄꯣꯊꯥꯖꯒꯦ ꯉꯝꯗꯦꯕ꯫ ꯑꯩꯈꯣꯏꯁꯨ ꯅꯣꯡ ꯐꯥꯗꯣꯛ ꯄꯣꯊꯥꯒꯦ ꯍꯥꯏꯔ ꯀꯔꯤꯝ ꯍꯥꯏꯅꯤꯡꯗ꯭ꯔꯗꯤ ꯑꯩꯈꯣꯏ ꯌꯥꯝ ꯋꯥꯒꯅꯤ ꯇꯧꯔꯤ꯫ ꯁꯥꯔ꯫ ꯍꯥꯏꯔꯣ, ꯍꯥꯏꯔꯣ꯫ ꯁꯥꯔꯗ ꯀꯩꯒꯨꯝꯕ ꯍꯪꯒꯠꯆꯕ ꯌꯥꯒꯗ꯭ꯔꯥ, ꯁꯥꯔ? ꯍꯣꯏꯅꯦ, ꯍꯥꯏꯌꯨꯅꯦ꯫ ꯂꯥꯟꯁꯨ ꯌꯥꯝ ꯀꯟꯖꯜꯂꯛꯑꯦ, ꯁꯥꯔ꯫ ꯂꯥꯟ ꯃꯅꯨꯡꯁꯤ ꯌꯨꯝꯗ ꯑꯃꯨꯛ ꯆꯠꯂꯨ ꯌꯥꯗ꯭ꯔꯥ, ꯁꯥꯔ? ꯂꯥꯟ ꯃꯅꯨꯡꯁꯤꯗ ꯌꯨꯝꯗ ꯆꯠꯂꯨꯒꯦꯕ? ꯑꯔꯨꯕꯅꯦ, ꯁꯥꯔ꯫ ꯀꯌꯥꯝ ꯂꯨꯕ ꯊꯕꯛꯅꯣ, ꯀꯔꯤꯒꯤꯅꯣ? ꯑꯩ ꯅꯨꯄꯤ ꯑꯉꯥꯡ ꯑꯝꯇ ꯎꯅꯔꯨꯒꯦ ꯇꯧꯕ꯫ ꯂꯥꯟ ꯃꯅꯨꯡꯁꯤꯗ ꯆꯠꯂꯒ ꯅꯪꯒꯤ ꯅꯨꯄꯤ ꯑꯉꯥꯡ ꯎꯅꯔꯨꯒꯦꯕ? ꯂꯨꯔꯤ ꯋꯥꯅꯤꯅꯦ꯫ ꯁꯥꯔ, ꯃꯪꯗ ꯎꯏꯌꯦ꯫ ꯃꯪꯗ ꯎꯏꯌꯦꯕ? ꯀꯔꯤꯕ ꯃꯪꯉꯤꯕ? ꯇꯝꯃꯨꯅꯦ ꯇꯥꯁꯤꯅꯦ꯫ ꯑꯗꯩ ꯑꯩ ꯉꯥꯛꯇꯪ ꯎꯏꯕꯗ ꯃꯪ ꯃꯪꯉꯦ꯫ ꯃꯪꯁꯤ ꯂꯥꯟꯅꯦꯅ ꯇꯧꯔꯦ꯫ ꯑꯩꯒꯤ ꯅꯨꯄꯤꯗ ꯂꯥꯟꯗꯥ ꯁꯜꯂꯝꯕꯩ ꯋꯥꯅꯤꯗ꯫ ꯕꯦꯔꯥꯂꯣ꯫ ꯁꯥꯔ꯫ ꯑꯩꯈꯣꯏꯅ ꯃꯈꯣꯏꯕꯨ ꯅꯨꯡꯁꯤꯕꯒꯨꯝ, ꯃꯈꯣꯏꯅꯁꯨ ꯑꯩꯈꯣꯏꯕꯨ ꯅꯨꯡꯁꯤꯔꯤꯕꯅꯤ, ꯅꯤꯡꯖꯔꯤꯕꯅꯤ꯫ ꯑꯗꯨꯅ ꯅꯪꯒꯤ ꯃꯪꯗ ꯎꯕ ꯑꯣꯏꯔꯝꯅꯤꯀꯣ꯫ ꯁꯥꯔ꯫ ꯑꯩꯒꯤꯁꯨ ꯅꯨꯄꯤ ꯑꯉꯥꯡ ꯏꯆꯥ ꯏꯁꯨ ꯂꯣꯏꯅ ꯂꯩꯔꯤꯕꯅꯤ꯫ ꯁꯥꯔ꯫ ꯂꯥꯟ ꯑꯁꯤ ꯂꯣꯏꯔꯕ ꯃꯇꯨꯡꯗ ꯅꯁꯥ ꯏꯁꯥ ꯌꯨꯝꯗ ꯍꯜꯂꯒ ꯂꯣꯏꯔꯦꯗꯅ꯫ ꯁꯥꯔꯒꯤ ꯅꯨꯄꯤ ꯑꯉꯥꯡꯗꯤ ꯑꯥꯗ ꯍꯦꯗ ꯀ꯭ꯋꯥꯔꯇꯔꯗ ꯁꯦꯀꯨꯔꯤꯇꯤ ꯃꯌꯥꯝ ꯊꯣꯝꯖꯤꯜꯂꯒ ꯂꯩꯍꯧꯕꯗꯨꯕꯨ꯫ ꯑꯩꯒꯤꯗꯤ ꯇꯥꯈ꯭ꯔꯕ ꯃꯐꯝꯗꯨꯗ ꯁꯦꯀꯨꯔꯤꯇꯤꯁꯨ ꯃꯔꯥ ꯑꯃ ꯌꯥꯎꯗꯕ꯫ ꯏꯆꯥ ꯃꯀꯣꯛ ꯄꯥꯠꯄ ꯃꯔꯤꯗꯨ꯫ ꯃꯃꯥꯗꯨꯅꯗꯤ, "ꯅꯄꯥ ꯂꯥꯛꯑꯅꯤ, ꯅꯄꯥ ꯂꯥꯛꯑꯅꯤ" ꯀꯥꯏꯅ꯫ ꯑꯩꯗꯤ ꯁꯨꯡꯆꯠꯁꯨ ꯆꯠꯄꯤꯗꯕ꯫ ꯌꯨꯝ ꯆꯠꯅꯤꯡꯉꯦ꯫ ꯀꯩꯅꯣ? ꯌꯨꯝ ꯀꯔꯤꯒꯤꯅꯣ ꯅꯪꯅ ꯑꯗꯨꯌꯥꯝ ꯋꯥꯔꯤꯗꯣ ꯀꯔꯤꯒꯤꯅꯣ ꯍꯥꯏꯅꯦ? ꯀꯃꯥꯏ ꯋꯥꯔꯣꯏꯗꯣꯏꯅꯣ? ꯀꯃꯥꯏ ꯅꯨꯡꯉꯥꯏꯗꯣꯏꯅꯣ, ꯁꯥꯔ? ꯁꯥꯔ ꯍꯣꯏꯅ ꯑꯩꯈꯣꯏ ꯅꯨꯡꯉꯥꯏꯅꯕ ꯀꯩ ꯁꯤꯟꯕꯤꯈ꯭ꯔꯒꯦ? ꯅꯨꯡꯇꯤꯒꯤ ꯅꯣꯡꯃꯩ ꯀꯥꯞꯅꯔꯦ, ꯅꯨꯡꯇꯤꯒꯤ ꯂꯥꯟ ꯆꯠꯍꯜꯂꯦ꯫ ꯑꯩꯈꯣꯏ ꯇꯧꯔꯤꯁꯤꯕꯨ ꯅꯨꯡꯉꯥꯏꯕ꯭ꯔꯣ? ꯉꯔꯥꯡ ꯅꯍꯥꯟꯗꯁꯨ ꯅꯠꯇ꯭ꯔꯣ ꯂꯤꯇꯤꯁꯁꯦ ꯊꯨꯒꯥꯏꯌꯣꯅ ꯑꯩꯈꯣꯏ ꯊꯨꯒꯥꯏꯔꯨꯏꯗꯣ? ꯄꯨꯔꯥ ꯑꯣꯜꯂꯒ ꯍꯧꯖꯤꯛ ꯂꯩꯍꯧꯔꯦ꯫ ꯂꯤꯇꯤꯁꯁꯦ ꯍꯧꯖꯤꯛ ꯀꯔꯤ ꯑꯣꯏꯔꯤ ꯁꯥꯔ ꯈꯪꯕꯤꯔꯕ꯭ꯔꯣ? ꯑꯍꯤꯡ ꯅꯣꯡꯌꯥꯏꯗꯨꯗ ꯑꯁ, "ꯅꯣꯏ ꯊꯣꯛꯂꯣ, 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 ꯊꯣꯛꯂꯣ꯫ ꯂꯝꯄꯥꯛꯇ ꯂꯦꯞꯄꯣ, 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 ꯂꯦꯞꯄꯣ꯫" ꯑꯉꯥꯡꯁꯤꯡꯅ ꯈꯪꯖꯗꯕꯅꯤꯅ ꯄꯔꯦꯡ, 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 ꯄꯔꯦꯡ ꯂꯦꯞꯄꯦ꯫ ꯑꯉꯥꯡ ꯃꯆꯥ ꯃꯌꯥꯝꯗꯣ ꯃꯣꯏꯗꯤ ꯃꯤꯊꯥꯏꯒ ꯌꯦꯜꯂꯛꯇꯣꯏ ꯌꯦꯡꯉꯨ꯫ ꯑꯩꯈꯣꯏꯅ ꯊꯔ ꯑꯉꯥꯡ ꯃꯆꯥ ꯃꯌꯥꯝꯗꯨꯅ ꯕꯣꯝ ꯕꯣꯝ ꯇꯧꯈꯤ꯫ ꯌꯥꯗꯅ, ꯏꯃꯥ ꯏꯕꯨꯡꯉꯣ, ꯏꯃꯥ, ꯏꯆꯥ ꯑꯗꯨ ꯇꯧꯔꯦ, ꯑꯗꯥ ꯇꯧꯔꯦ꯫ ꯃꯃꯥ ꯃꯄꯥ ꯃꯌꯥꯝꯗꯣ ꯑꯩꯈꯣꯏꯅ ꯊꯣꯡ, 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 ꯊꯣꯡ꯫ ꯍꯨꯏ ꯍꯧꯗꯣꯡꯐꯥꯎ ꯌꯥꯎꯅ ꯍꯥꯠꯇꯣꯛꯄꯤꯔꯝꯃꯦ꯫ ꯃꯤꯒꯤ ꯃꯄꯨꯟꯁꯤꯒꯤ ꯂꯩꯖꯗꯣꯔꯤꯕ ꯌꯨꯝ ꯃꯊꯣꯟ ꯃꯊꯣꯟ ꯃꯌꯥꯝꯗꯨꯗ ꯑꯩꯈꯣꯏꯅ ꯕꯣꯝ ꯂꯪꯁꯤꯜ ꯂꯪꯁꯤꯜ ꯊꯨꯒꯥꯏꯕꯤꯔꯝꯃꯦ꯫ ꯑꯗꯨꯒꯨꯝꯕ ꯊꯧꯗꯣꯛꯇꯣ ꯑꯩ ꯈꯨꯡꯒꯪꯗ ꯊꯣꯛ, ꯑꯩꯒꯤ ꯅꯨꯄꯤꯅ ꯀꯃꯥꯏꯅ ꯆꯤꯊꯍꯧꯗꯣꯏꯕ? ꯃꯦꯔꯥꯂꯥꯎ, ꯅꯪꯅ ꯍꯥꯏꯔꯤꯕꯁꯤꯡ ꯑꯁꯤ ꯂꯣꯏꯅ ꯑꯆꯨꯝꯕ ꯉꯥꯛꯇꯅꯤ꯫ ꯆꯨꯝꯃꯤ꯫ ꯑꯩꯈꯣꯏꯅ ꯏꯁꯥꯒꯤ ꯏꯊꯧꯁꯨ ꯄꯥꯡꯊꯣꯛꯅꯕ ꯍꯣꯠꯅꯕꯗ ꯏꯁꯥꯅ ꯌꯥꯖꯗꯕ, ꯄꯥꯝꯖꯗꯕ ꯊꯕꯛ ꯊꯧꯔꯝ ꯀꯌꯥ ꯑꯃ ꯆꯪꯁꯤꯜꯂꯤ, ꯄꯥꯡꯊꯣꯛꯂꯤ꯫ ꯑꯗꯨꯕꯨ ꯂꯥꯟꯃꯤꯗꯤ ꯂꯥꯟꯐꯝ ꯎꯅꯣꯡꯅ ꯀꯩꯅꯣꯡꯗ ꯃꯥꯏ ꯂꯦꯞꯇꯨꯅ ꯈꯞ ꯆꯦꯟꯕ ꯍꯧꯅꯗꯦ꯫ ꯏꯁꯥꯒꯤ ꯏꯊꯧꯗꯤ, ꯏꯁꯥꯒꯤ ꯗ꯭ꯌꯨꯇꯤꯗꯤ ꯃꯥꯏ ꯄꯥꯛꯅ ꯃꯄꯨꯡ ꯐꯥꯅ ꯄꯥꯡꯊꯣꯛꯄ ꯇꯥꯏ꯫ ꯁꯤꯕ ꯇꯥꯔꯕꯁꯨ ꯂꯥꯟꯐꯝꯗ ꯑꯣꯟꯗꯨꯅ ꯁꯤꯒꯗꯕꯅꯤ꯫ ꯑꯗꯨꯁꯨ ꯑꯩ ꯋꯥꯒꯦ, ꯌꯦꯡꯉꯣ, ꯑꯩꯈꯣꯏꯅ ꯂꯤꯗꯤꯁꯤꯗꯒꯤ ꯐꯥꯔꯛꯄ ꯂꯥꯟꯐꯥꯁꯤꯡ ꯑꯗꯨ ꯅꯍꯥꯛ ꯏꯟꯇ꯭ꯔꯣꯒꯦꯁꯟ ꯆꯠꯊꯕ ꯂꯣꯏꯔꯕ꯭ꯔꯥ? ꯂꯥꯟꯐꯥꯁꯤꯡ ꯑꯃ, ꯁꯥꯔ? ꯌꯥ꯫ ꯑꯃꯈꯛꯇ ꯉꯥꯏꯔꯗꯨꯕꯣ? ꯑꯇꯩꯕꯨꯗꯤ? ꯃꯣꯏ 10 ꯐꯥꯃꯤꯟꯅꯔꯛꯄꯩ ꯃꯅꯨꯡꯗ ꯃꯥꯄꯜ ꯑꯃꯗꯤ ꯄꯨ ꯋꯥꯅꯕꯩ ꯂꯝꯕꯤꯗ ꯑꯗꯨꯝ ꯈꯟꯇꯠꯂꯗꯨꯕꯣ? ꯀꯅꯥꯒꯤ ꯑꯣꯔꯗꯔꯅ? ꯂꯥꯟꯗꯕꯨ ꯑꯣꯔꯗꯔ ꯌꯥꯎꯕ꯭ꯔꯣ, ꯁꯥꯔ? ꯍꯧꯖꯤꯛ ꯑꯃ ꯍꯤꯡꯍꯧꯗꯕꯩ ꯑꯩꯅ ꯃꯁꯤ ꯑꯣꯐꯤꯁꯥꯔ ꯃꯥꯜꯂꯦꯅ ꯈꯟꯗꯣꯛꯄꯗꯤ ꯍꯤꯡꯕꯩ ꯋꯥꯅꯦ꯫ ꯑꯣꯐꯤꯁꯥꯔ? ꯀꯦꯞꯇꯦꯟꯅꯤ, sir. Red Army captain? Direct captain, sir. What's his name? Boris. Boris. Red Army Captain Boris. Yes. ꯅꯪ ꯃꯉꯣꯟꯗ ꯏꯟꯇ꯭ꯔꯣꯒꯦꯁꯟ ꯆꯠꯊꯕ꯭ꯔꯥ? ꯂꯣꯏꯔꯦ, ꯁꯥꯔ꯫ ꯀꯩꯀꯩ ꯐꯪꯉꯤ? ꯁꯥꯔꯅ ꯍꯪꯕꯗꯨ ꯂꯣꯏ ꯍꯪꯖꯔꯦ, ꯁꯥꯔ꯫ Yes, come on. ꯑꯩꯅ ꯊꯥꯛ ꯊꯥꯛ ꯍꯪꯕꯅꯤ, ꯁꯥꯔ꯫ ꯃꯤꯁꯇꯔ ꯕꯣꯔꯤꯁ, ꯅꯪ ꯀꯦꯞꯇꯦꯟ ꯍꯥꯏꯁꯦ ꯑꯩꯈꯣꯏ ꯈꯪꯉꯤ꯫ ꯍꯥꯏꯌꯣ! ꯅꯣꯏ ꯔꯁꯤꯌꯥ ꯈ꯭ꯋꯥꯏ ꯆꯥꯎꯕ ꯈꯨꯠꯁꯨ ꯈꯨꯠꯂꯥꯏ ꯑꯔꯣꯟꯕ ꯀꯗꯥꯏ ꯄꯩꯁꯜꯂꯦ? ꯅꯣꯏ ꯆꯤꯟꯖꯥꯛ ꯑꯔꯣꯟꯕ ꯀꯗꯥꯏ ꯄꯩꯁꯜꯂꯦ? ꯁꯠ ꯁꯠ ꯍꯥꯏꯌꯣ! ꯑꯩꯅ ꯊꯥꯛ ꯊꯥꯛ ꯍꯪꯕꯅꯤ, ꯁꯥꯔ꯫ ꯃꯥꯅ ꯍꯦꯛꯇ ꯄꯥꯎꯈꯨꯝꯁꯤ ꯃꯊꯪ, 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 ꯃꯊꯪ ꯁꯨꯡꯄꯤ ꯄꯤꯗꯦ, ꯁꯥꯔ꯫ ꯃꯊꯪ ꯃꯊꯪ ꯁꯨꯡꯄꯤ ꯄꯤꯗꯦꯕ? ꯁꯤꯡꯒꯜ ꯑꯟꯁꯔ ꯐꯪꯗꯦ? ꯁꯤꯡꯒꯜ ꯑꯟꯁꯔ ꯐꯪꯗꯦ, ꯁꯥꯔ꯫ Very danger. ꯃꯈꯨꯠꯁꯦ, ꯁꯥꯔ, ꯌꯦꯠ ꯊꯪꯕ ꯅꯥꯀꯟꯁꯦ ꯅꯣꯡꯃꯩꯁꯦ ꯃꯈꯨꯟ ꯑꯅꯤ ꯄꯥꯜꯂꯒ, ꯁꯥꯔ, ꯊꯔꯥꯛ ꯊꯔꯥꯛ ꯌꯥꯜꯂꯦ, ꯁꯥꯔ꯫ ꯑꯩꯅ ꯃꯈꯨꯠꯁꯦ ꯇꯥꯞ ꯄꯥꯏꯕ ꯃꯇꯝꯗ ꯘꯔꯤꯁꯦ ꯑꯅꯤ ꯁꯤꯔꯦ ꯁꯥꯔ꯫ ꯘꯔꯤ ꯑꯅꯤ? ꯌꯦꯁ꯫ ꯌꯦꯁ ꯑꯣꯏꯁꯨ ꯁꯤ, ꯁꯥꯔ꯫ ꯋꯥꯏ? ꯑꯗꯨꯅꯤ ꯉꯛꯏꯁꯦ, ꯁꯥꯔ꯫ ꯑꯩꯅ ꯅꯪ ꯘꯔꯤ ꯑꯅꯤ ꯁꯤꯁꯦ ꯀꯩꯅꯣ ꯃꯈꯨꯠꯁꯦ ꯊꯥꯛ ꯊꯥꯛ ꯅꯤꯛꯄꯁꯦ, ꯁꯥꯔ꯫ ꯃꯥꯁꯦ ꯍꯦꯛꯇ ꯊꯥꯛ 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 ꯅꯤꯛꯂꯒ ꯀꯞꯄ ꯑꯩꯉꯣꯟꯗ ꯍꯥꯏꯔꯛꯄꯅꯦ, ꯁꯥꯔ꯫ ꯃꯤꯁꯇꯔ, ꯅꯈꯣꯏꯅ ꯂꯤꯗꯤꯁꯤꯗ ꯂꯥꯟꯗꯥꯈꯤꯕ ꯅꯨꯃꯤꯠ ꯑꯗꯣ ꯑꯩꯒꯤ ꯂꯨꯍꯣꯡꯕ ꯅꯨꯃꯤꯠ꯫ ꯃꯦꯔꯤꯌꯦꯖ ꯗꯦ꯫ ꯂꯨꯍꯣꯡꯕꯒꯤ ꯅꯨꯡꯁꯤꯈ꯭ꯔꯕ ꯑꯍꯤꯡ ꯑꯗꯨꯗ ꯃꯔꯥꯏꯕꯛ ꯊꯤꯍꯧꯔꯒꯗꯕꯤ ꯀꯩꯅꯥꯗꯨꯅ ꯑꯩꯒꯤ ꯌꯦꯠ ꯊꯪꯕ ꯈꯨꯗꯥꯡꯗ ꯁꯤꯔꯛꯂꯤꯕ ꯘꯔꯤꯁꯤ ꯅꯪ ꯅꯨꯡꯁꯤꯗ꯭ꯔꯥ? ꯑꯩꯁꯦ ꯄꯤꯁꯨ ꯌꯥꯗꯦꯕ, ꯑꯩꯗꯤ ꯄꯤ ꯌꯥꯝ ꯅꯧꯋꯦꯕ, ꯑꯩꯗꯤ ꯌꯥꯗꯦ꯫ ꯃꯤ ꯑꯋꯥꯕꯁꯦ ꯈꯤꯇꯪ ꯌꯧꯕꯗ ꯄꯤꯁꯦ ꯍꯦꯛꯇ ꯄꯣꯞ ꯄꯣꯞ ꯇꯥꯔꯛꯀꯅꯦꯕ ꯑꯩꯗꯤ꯫ ꯂꯨꯍꯣꯡꯕ ꯅꯨꯃꯤꯠꯇ ꯃꯤ ꯐꯥꯕꯤꯔꯛꯄꯁꯦ ꯙꯔꯃ ꯁꯨꯡꯊꯣꯛ ꯊꯣꯛꯇꯦ, ꯑꯩ ꯌꯥꯅꯤꯡꯗꯦ꯫ ꯑꯩ ꯁꯨꯡꯄꯥꯝ ꯄꯥꯝꯗꯦ꯫ ꯑꯩꯈꯣꯏꯗꯤ ꯏꯁꯥꯗ ꯄꯥꯜꯂꯕꯅꯤꯅ ꯈꯪꯉꯦꯕ꯫ ꯑꯩꯈꯣꯏꯗꯤ ꯂꯨꯍꯣꯡ ꯀꯨꯏꯗ꯭ꯔꯤꯉꯩꯗ ꯁꯤꯐꯥꯏ ꯈꯜꯂꯛꯇꯅ ꯑꯩꯗꯤ ꯃꯩꯆꯥꯛꯁꯦ ꯐꯥꯎꯋꯦꯕ ꯑꯩꯗꯤ꯫ ꯁꯥꯔ ꯍꯣꯏꯅꯁꯨ ꯀꯔꯤꯝꯇ ꯈꯟꯕꯤꯗꯕ꯫ ꯁꯥꯔꯅ ꯌꯥꯔꯒꯗꯤ ꯑꯁꯤꯒꯤ ꯅꯨꯄꯥꯁꯦ ꯍꯦꯛꯇ ꯈꯨꯗꯛ ꯊꯥꯛ ꯅꯅꯥꯎ! ꯅꯪ ꯀꯩꯅꯣ? ꯅꯪ ꯀꯩꯅꯣ? ꯀꯅꯥꯝ ꯇꯥꯗꯦ, ꯁꯥꯔ꯫ ꯍꯦ ꯇꯔꯥꯃꯣꯏ! ꯁꯨꯄ꯭ꯔꯤꯝꯅ ꯑꯩꯈꯣꯏꯒꯤ ꯌꯦꯡꯁꯤꯟꯅꯕꯒꯤꯗꯃꯛꯇ ꯃꯥꯒꯤ ꯑꯔꯣꯟꯕ ꯃꯤ ꯀꯌꯥ ꯑꯃ ꯊꯝꯂꯤꯁꯦ ꯅꯪ ꯈꯪꯗ꯭ꯔꯥ? ꯁꯥꯔꯕꯨ ꯇꯥꯔꯁꯨ ꯅꯪ ꯑꯩ ꯏꯪꯅ ꯆꯤꯛꯅ ꯄ꯭ꯂꯥꯟ ꯇꯧꯔ ꯊꯥꯗꯣꯛꯀꯗꯕꯅꯤ꯫ ꯌꯦꯁ, ꯑꯩ ꯄ꯭ꯂꯥꯟ ꯌꯥꯎꯖꯒꯦ, ꯁꯥꯔ꯫ ꯋꯥꯠꯁ ꯔꯤꯖꯟ? ꯍꯧꯖꯤꯛ ꯑꯩꯈꯣꯏꯒꯤ ꯃꯤ ꯑꯁꯤꯕ ꯒꯥꯔꯤ ꯃꯄꯣꯠ 12 ꯕ꯭ꯂꯦꯛ ꯁꯤꯗ ꯍꯩꯊꯗꯣꯔꯤ, ꯁꯥꯔ꯫ ꯕ꯭ꯂꯦꯛ ꯁꯤꯗ? ꯕ꯭ꯂꯦꯛ ꯁꯤꯗ꯫ ꯑꯗꯨ ꯑꯣꯏꯇꯥꯔꯗꯤ ꯃꯥꯁꯦ ꯑꯁꯤꯕ ꯁꯥꯔꯒ ꯒꯥꯔꯤꯗ ꯍꯥꯞꯆꯤꯜꯂꯒ ꯁꯃꯨꯗ꯭ꯔꯗ ꯍꯩꯗꯣꯛꯈꯤ ꯇꯥꯔꯦ꯫ ꯑꯗꯨ ꯃꯥꯗꯤ ꯌꯦꯠ ꯊꯪꯕ ꯄꯥꯝꯕꯗꯨ ꯅꯣꯡꯃꯩꯅ ꯄꯥꯟꯕ ꯊꯔꯥꯛ ꯊꯔꯥꯛ ꯌꯥꯟꯕ ꯁꯃꯨꯗ꯭ꯔ ꯊꯥꯗꯔꯣ꯫ ꯏꯔꯥꯡꯗꯨꯅ ꯁꯤꯔꯅꯤ ꯁꯤ ꯇꯥꯗ꯭ꯔꯥ? ꯗꯔꯀꯥꯔ ꯇꯥꯗꯦ꯫ ꯑꯣꯏꯅ ꯍꯣꯜꯂ ꯃꯥꯏ ꯆꯠꯆꯅꯤ꯫ Never. I don't know. ꯑꯩꯅ ꯃꯥꯕꯨ ꯊꯥꯒꯠꯂꯦ꯫ ꯌꯦꯛꯅꯕ ꯑꯃ ꯑꯣꯏꯕ ꯇꯥꯔꯒꯁꯨ ꯑꯩꯅ ꯃꯥꯕꯨ ꯊꯥꯒꯠꯂꯦ꯫ ꯃꯍꯥꯛꯀꯤ ꯅꯥꯎꯒꯤ ꯇꯦꯔꯔꯗ ꯑꯩꯈꯣꯏꯒꯤ ꯅꯥꯖꯤꯒꯤ ꯂꯥꯟꯃꯤ ꯃꯁꯤꯡ ꯊꯤꯉꯝꯗꯅ ꯍꯥꯠꯈ꯭ꯔꯕꯅꯤ꯫ ꯑꯗꯨ ꯑꯩꯅ ꯃꯥꯕꯨ ꯑꯋꯥꯡꯕ ꯊꯥꯛꯇ ꯊꯥꯒꯠꯂꯤ꯫ ꯀꯧꯊꯨ! ꯏꯟꯁꯇ꯭ꯔꯛꯁꯟ ꯃꯈꯥ ꯆꯠꯊꯧ! ꯁꯔ! ꯒꯥꯔꯤ ꯑꯅꯤ ꯁꯤꯕ ꯅꯨꯄꯥꯗꯣ ꯄꯨꯊꯣꯔꯛꯑꯣ! ꯌꯦꯁ, ꯁꯔ! ꯃꯗꯨ ꯍꯥꯠꯇꯣꯛꯀꯦ! ꯁꯔ, ꯃꯥꯜꯍꯟꯁꯤꯀꯣ, ꯁꯔ꯫ ꯁꯔ! Your name is Mr. Bauer. Yes, sir. You're army captain? Yes. Okay, continue. Mister, ꯉꯔꯥꯡꯒꯤ ꯄꯥꯎꯈꯨꯝꯗꯨ ꯆꯞ ꯆꯞ ꯆꯥꯅ ꯑꯗꯨꯝ ꯈꯨꯝꯃꯣ꯫ ꯑꯩ ꯕꯦꯔꯥ ꯀꯥꯗꯣꯔꯤ꯫ ꯀꯩꯁꯨ ꯂꯩꯇꯕ, ꯀꯩꯁꯨ ꯂꯩꯇꯕ ꯎꯆꯦꯛ ꯃꯆꯥꯁꯤꯅꯁꯨ ꯅꯣꯡꯃꯩꯁꯤꯃ ꯌꯥꯎꯗ꯭ꯔꯦ ꯇꯧꯅꯤ꯫ ꯋꯥꯏꯑꯦ꯫ ꯑꯩꯅ ꯆꯥꯛ ꯆꯥꯈꯤꯕ ꯇꯥꯔꯤꯛ ꯀꯥꯎꯔꯦ꯫ ꯑꯩꯁꯦ ꯂꯥꯟꯗ ꯃꯤ ꯍꯥꯠꯇꯦꯁꯦ ꯏꯁꯣꯔ ꯈꯛꯇꯅ ꯎꯕꯤꯕ꯫ ꯏꯁꯣꯔꯅ ꯎꯕꯤꯕꯗꯒꯤ ꯑꯩ ꯁꯤꯗ꯭ꯔꯤꯅꯤꯗꯣ꯫ ꯂꯥꯏꯟꯗꯤ ꯌꯥꯔꯣꯏꯀꯣ꯫ ꯂꯥꯟ ꯀꯜꯂꯤꯉꯩ ꯃꯅꯨꯡꯗꯨꯗ ꯔꯁꯤꯌꯥꯟꯒꯤ ꯄꯣꯀꯦꯠꯇꯣ ꯑꯃꯨꯛꯇꯪꯗꯤ ꯀꯥꯞꯈꯤ꯫ ꯑꯗꯨꯁꯨ ꯑꯩ ꯃꯔꯨꯞ ꯃꯥꯔꯀꯤꯌꯣ ꯑꯗꯨꯅ ꯁꯤꯔꯝꯗꯥꯏꯗ ꯍꯨꯏ ꯆꯔꯥ ꯑꯃ ꯆꯥꯅꯤꯡꯉꯦꯅ ꯀꯥꯞꯄꯤꯕꯅꯤ꯫ ꯃꯥꯅ ꯗꯣꯁ ꯄꯨꯖꯒꯗꯧꯅꯤ꯫ ꯆꯀꯟ! ꯆꯀꯟ! ꯀꯩ ꯊꯣꯛꯂꯗꯤ? ꯃꯔꯨꯗ ꯑꯝꯇ ꯌꯥꯎꯗꯦ꯫ ꯍꯤꯡꯉꯦꯅ ꯂꯥꯡ ꯑꯃꯨꯛ ꯀꯥꯞꯅꯗꯣꯔꯦ꯫ ꯅꯈꯨꯠ ꯊꯥꯡꯒꯠꯂꯣ! ꯅꯈꯨꯠ ꯊꯥꯡꯒꯠꯂꯣ! ꯅꯈꯨꯠ ꯊꯥꯡꯒꯠꯂꯣ! ꯅꯈꯨꯠ ꯊꯥꯡꯒꯠꯂꯣ! ꯅꯪ ꯊꯥꯡꯒꯠꯂꯣ! ꯊꯥꯡꯒꯠꯂꯣ! ꯀꯥꯞꯄꯒꯦ! ꯊꯥꯡꯒꯠꯂꯦ! ꯑꯩꯁꯨ ꯊꯥꯡꯒꯠꯂꯦ꯫ ꯈꯨꯠꯂꯥꯏ ꯊꯥꯗꯣꯛꯅꯔꯁꯦ꯫ ꯅꯪꯁꯨ ꯑꯩꯉꯣꯟꯗ ꯁꯔꯦꯟꯗꯔ ꯇꯧꯔꯣ, ꯑꯩꯁꯨ ꯅꯪꯉꯣꯟꯗ ꯁꯔꯦꯟꯗꯔ ꯇꯧꯔꯒꯦ꯫ ꯊꯥꯗꯣꯛꯅꯔꯁꯦ꯫ ꯌꯥꯔꯕꯣ? ꯌꯥꯔꯦ꯫ ꯃꯥꯏ ꯑꯝꯇ ꯌꯦꯡꯅꯁꯦ꯫ ꯀꯥꯞꯄꯛꯀꯅꯨ, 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 ꯀꯥꯞꯄꯛꯀꯅꯨ꯫ ꯀꯥꯞꯄꯛꯀꯅꯨꯀꯣ꯫ ꯀꯥꯞꯄꯗꯤ ꯌꯥꯔꯣꯏ ꯍꯥꯏꯁꯤꯅꯦ ꯑꯩꯗꯤ꯫ ꯍꯧꯖꯤꯛ ꯑꯩꯅ ꯅꯉꯣꯟꯗ ꯀꯥꯞꯁꯤꯜꯂꯛꯑꯗꯤ ꯑꯩꯗꯅꯤ ꯍꯤꯡꯍꯧꯗꯣꯏꯁꯦ꯫ ꯅꯪꯅ ꯑꯩꯉꯣꯟꯗ ꯀꯥꯞꯁꯤꯜꯂꯛ ꯇꯥꯔꯁꯨ ꯅꯪꯗꯅꯤ ꯍꯤꯡꯍꯧꯗꯣꯏꯁꯦ꯫ ꯑꯩꯈꯣꯏ ꯑꯅꯤꯒꯤ ꯃꯅꯨꯡꯗ ꯑꯃꯇꯪ ꯂꯥꯏꯕꯛ ꯊꯤꯗꯨꯅ ꯍꯤꯡꯍꯧꯕ ꯃꯇꯝꯗ ꯃꯥꯡꯗ ꯎꯔꯤꯕ ꯖꯪꯒꯜꯁꯦ ꯑꯩ ꯀꯩ ꯊꯣꯛꯂꯒ ꯁꯦꯠ ꯁꯦꯠ ꯆꯥꯈ꯭ꯔꯗꯤ? ꯈꯜꯂꯣ, ꯈꯜꯂꯣ, ꯈꯜꯂꯣ꯫ ꯃꯔꯨꯞ, ꯍꯥꯠꯇꯣꯛꯅꯕꯒꯤ ꯃꯍꯨꯠꯇ ꯅꯪ ꯑꯩ ꯅꯨꯡꯁꯤꯅꯅ ꯃꯔꯨꯞ ꯑꯣꯏꯅ ꯍꯤꯡꯃꯤꯟꯅꯕꯅ ꯐꯠꯇ꯭ꯔꯥ, ꯃꯔꯨꯞ? ꯕꯤꯔꯤ ꯍꯥꯏꯕꯣ? ꯃꯩꯈꯦꯠ ꯌꯥꯎꯔꯤꯕꯣ? ꯃꯩꯈꯦꯠ꯫ ꯌꯥꯎꯋꯦ꯫ ꯌꯥꯎꯋꯦ꯫ ꯕꯤꯔꯤ ꯌꯥꯎꯗꯦ ꯃꯔꯨꯞ꯫ ꯆꯨꯔꯨꯞ ꯑꯣꯏꯅ ꯌꯥꯎꯏ꯫ Made in Russia. Made in German ꯃꯩꯈꯦꯠ꯫ ꯃꯔꯨꯞ, ꯈꯨꯠꯂꯥꯏ ꯊꯥꯗꯣꯛꯅꯔꯁꯦ꯫ ꯅꯣꯡꯃꯩ ꯄꯥꯏꯕꯁꯦ ꯋꯥꯏ ꯆꯤꯟꯗ꯭ꯔ ꯃꯔꯨꯞ? ꯑꯩ ꯆꯨꯝꯃꯛꯀꯦ ꯃꯔꯨꯞ꯫ ꯈꯨꯠꯂꯥꯏ ꯊꯥꯗꯣꯛ꯫ ꯀꯅꯥꯝꯇ ꯈꯥꯎꯅꯨꯀꯣ꯫ ꯑꯩ ꯈꯤꯇꯪ ꯈꯥꯎ꯫ ꯑꯩ ꯆꯨꯔꯨꯞ ꯊꯛꯑꯒ ꯄꯣꯊꯥꯒꯦ ꯇꯧꯕꯅꯦꯕ꯫ ꯄꯣꯊꯥꯕ ꯉꯝꯗ ꯂꯩꯔꯦ꯫ ꯃꯔꯨꯞ, ꯏꯁꯤꯡ ꯌꯥꯎꯔꯤꯕꯣ? ꯏꯁꯤꯡ ꯀꯣꯏꯔꯥꯡ ꯁꯤꯗꯣꯔꯦ ꯃꯔꯨꯞ꯫ ꯏꯁꯤꯡ ꯌꯥꯎꯔꯤꯌꯦ꯫ ꯏꯁꯤꯡ ꯈꯤꯇꯪ꯫ ꯂꯥꯎ, ꯊꯣꯔꯛꯑꯣ, ꯂꯥꯎ꯫ ꯅꯪ ꯂꯩꯔꯝꯅꯦꯅ ꯈꯥꯏꯅꯤꯅꯦ꯫ ꯂꯣꯏꯗꯧꯗꯣ, ꯂꯣꯏꯗꯧꯗꯣ꯫ ꯀꯅꯥꯝꯇ ꯈꯥꯎꯅꯣ꯫ ꯑꯩ ꯈꯤꯇꯪ ꯈꯥꯎ꯫ ꯊꯣꯏꯗꯣ! ꯊꯣꯏꯗꯣ! ꯃꯔꯨꯞ! ꯏꯁꯤꯡ ꯈꯧꯔꯥꯡꯕꯅ ꯁꯤꯗꯧꯔ ꯃꯇꯝꯗ ꯅꯣꯡꯃꯩꯅ ꯀꯣꯟꯕ ꯉꯝꯗꯦ ꯃꯔꯨꯞ꯫ ꯆꯥꯛ ꯂꯥꯝꯕꯅ ꯁꯤꯗꯧꯔ ꯃꯇꯝꯗ ꯅꯣꯡꯃꯩꯅ ꯊꯜꯍꯟꯕ ꯉꯝꯗꯦꯅꯦ ꯃꯔꯨꯞ꯫ ꯃꯔꯨꯞ, ꯌꯦꯡꯉꯣ, ꯅꯪ ꯑꯩ ꯂꯥꯟ ꯂꯥꯛꯃꯤꯟꯅꯈꯤꯕ ꯅꯨꯡꯁꯤꯈ꯭ꯔꯕ ꯃꯔꯨꯞ ꯁꯤꯐꯥꯏꯁꯤꯡꯁꯤ ꯂꯣꯏꯅ ꯁꯤꯔꯤꯁꯤ ꯎꯕ꯭ꯔꯥ? ꯃꯥꯏ ꯃꯥꯏꯒꯤ ꯃꯌꯨꯝꯗꯨꯗ ꯊꯣꯡꯒꯥꯜꯗ ꯂꯦꯞꯄꯦꯔꯒ ꯃꯆꯥꯁꯤꯡꯗꯨꯅ ꯕꯕꯥ ꯍꯜꯂꯛꯈꯤꯅꯤ, ꯕꯕꯥꯅ ꯑꯆꯥꯄꯣꯠ ꯄꯨꯔꯛꯑꯒ ꯆꯥꯗꯣꯏꯅꯦꯅ ꯉꯥꯏꯅꯔꯝꯒꯅꯤ꯫ ꯃꯔꯨꯞ, ꯄꯨꯝꯅꯃꯛ ꯁꯤꯡꯅꯁꯦ ꯃꯔꯨꯞ꯫ ꯀꯅꯥꯅ ꯊꯣꯜꯂꯦ? ꯂꯥꯟ! ꯌꯦꯁ! ꯅꯣꯡꯃꯩ! ꯂꯥꯟ ꯑꯃꯁꯨ ꯅꯣꯡꯃꯩꯅ ꯊꯣꯟꯈꯤꯕ ꯉꯥꯛꯇ ꯅꯠꯇ꯭ꯔꯣ? ꯃꯥꯅꯤ ꯃꯔꯨꯞ꯫ ꯃꯔꯨꯞ ꯃꯄꯥꯡ ꯀꯌꯥ ꯍꯥꯠꯈꯤꯕ ꯅꯣꯡꯃꯩ! ꯅꯨꯄꯤ ꯑꯉꯥꯡ ꯀꯌꯥ ꯍꯥꯠꯈꯤꯕ ꯅꯣꯡꯃꯩ! ꯖꯥꯇꯤ ꯑꯃꯒ ꯖꯥꯇꯤ ꯑꯃꯒ ꯈꯠꯅꯍꯟꯕ ꯅꯣꯡꯃꯩ! ꯄ꯭ꯔꯤꯊꯤꯕꯤ ꯇꯨꯝꯅ ꯃꯥꯡꯍꯟꯕ ꯅꯣꯡꯃꯩ! ꯈꯜꯂꯣ, ꯈꯜꯂꯣꯒ ꯅꯪ ꯑꯩꯅ ꯁꯨꯝ ꯇꯨꯀꯠꯆꯔꯦꯀꯣ ꯅꯪ꯫ ꯅꯣꯡꯃꯩ ꯄꯥꯏꯈꯠꯂꯣ꯫ ꯃꯔꯨꯞ, ꯇꯨꯔꯦꯟ ꯊꯥꯗꯔꯨꯁꯤ ꯂꯥꯛꯑꯣ꯫ ꯌꯦꯡꯉꯣ, ꯖꯔꯃꯟ ꯌꯧꯔꯦꯗꯅ꯫ ꯑꯩꯅ ꯅꯪ ꯀꯟꯒꯅꯤ ꯃꯔꯨꯞ꯫ ꯔꯁꯤꯌꯥ ꯌꯧꯔꯦꯗꯅ ꯃꯔꯨꯞ, ꯑꯩ ꯅꯪꯕꯨ ꯀꯟꯒꯅꯤ ꯃꯔꯨꯞ꯫ ꯅꯪꯅ ꯁꯤ ꯃꯐꯝꯗ ꯑꯩ ꯁꯤꯒꯦꯀꯣ ꯃꯔꯨꯞ꯫ ꯅꯪꯅ ꯁꯤ ꯃꯐꯝꯗ ꯑꯩ ꯊꯋꯥꯏ ꯊꯥꯗꯣꯛꯀꯅꯤ ꯃꯔꯨꯞ꯫